Nahal oiramgani mangkhibse. Mane Nahal nungdang mangkhibane ado ꯑꯩꯈꯣꯏꯒꯤ ꯏꯌꯥꯝꯕꯁꯤꯅ ꯑꯟꯖꯨꯃꯟꯗ ꯄꯥꯎ ꯐꯥꯎꯔꯛꯄꯗꯒꯤ ꯌꯥꯝ ꯀꯟꯅ ꯊꯤꯗꯅ ꯈꯣꯠꯇꯅ ꯇꯧꯕꯗꯒꯤ ꯒꯥꯔꯤꯁꯤ ꯃꯣꯏ ꯅꯤꯁꯥ ꯆꯥꯕ ꯑꯉꯥꯡ ꯑꯃ ꯑꯅꯤꯅ ꯄꯨꯔꯛꯑꯒ ꯕꯟꯗꯥꯟ ꯊꯝꯕꯒꯤ ꯃꯑꯣꯡꯗ ꯊꯅꯝꯕꯗꯒꯤ ꯑꯩꯈꯣꯏꯅ ꯉꯁꯤ ꯂꯧꯈꯠꯄꯅꯤ ꯊꯝꯕꯗꯤ ꯀꯩꯅꯣꯅꯦ ꯑꯣꯖꯥ ꯑꯗꯨ ꯂꯤꯂꯣꯡꯗ ꯊꯝꯃꯝꯃꯤꯅꯤ ꯂꯤꯂꯣꯡꯗꯅꯤ ꯂꯤꯂꯣꯡꯗ ꯁꯤ ꯍꯧꯖꯤꯛꯁꯤ ꯗ꯭ꯔꯒ ꯆꯥꯕꯁꯤ ꯙꯔꯃ ꯂꯩꯇꯦ ꯃꯥꯅꯤ ꯃꯣꯏꯗꯤ ꯉꯥꯏꯍꯥꯛ ꯉꯥꯏꯍꯥꯛꯀꯤꯅꯤ ꯃꯥꯅꯤ ꯃꯥꯅꯤ ꯑꯗꯣ ꯑꯩꯈꯣꯏꯅ ꯍꯧꯖꯤꯛꯁꯤ ꯑꯣꯐꯤꯁꯇꯒꯤ ꯏꯌꯥꯝꯕꯁꯤꯗ ꯑꯩꯈꯣꯏ ꯈꯨꯠꯁꯤꯟꯅꯖꯕꯅꯤ ꯑꯗꯣ ꯏꯌꯥꯝꯕꯒꯤ ꯃꯣꯠ ꯑꯝꯇꯪ ꯒꯥꯔꯤ ꯐꯪꯕꯁꯤꯗ ꯀꯃꯥꯏꯅ ꯇꯧꯕꯅꯣ ꯍꯥꯏꯐꯦꯠ ꯀꯃꯦꯟ ꯑꯃ ꯃꯦꯗꯤꯌꯥꯗ ꯀꯩꯅꯣꯁꯦ ꯂꯤꯂꯣꯡꯒꯤ ꯑꯟꯖꯨꯃꯥꯟ ꯀꯩꯅꯣꯁꯦ ꯌꯥꯝ ꯊꯤ ꯊꯥꯒꯠꯆꯩꯌꯦ ꯑꯁꯦꯡꯕ ꯁꯨꯃꯥꯏꯅ ꯐꯪꯕꯁꯦ ꯑꯩ ꯄꯨꯔꯥ ꯐꯪꯉꯔꯣꯏꯗ ꯈꯜꯂꯦꯕ ꯑꯩ ꯋꯥꯈꯜꯗ ꯁꯨꯃꯥꯏꯅ ꯐꯪꯕꯁꯦ ꯌꯥꯝ ꯊꯤ ꯅꯨꯡꯉꯥꯏꯖꯩꯌꯦ ꯋꯥꯈꯜꯁꯦ ꯈꯪꯕ꯭ꯔꯥ ꯑꯟꯖꯨꯃꯥꯟꯕꯨꯁꯨ ꯑꯣꯏꯅ ꯍꯟꯅ ꯊꯥꯒꯠꯆꯔꯤ ꯌꯥꯝ ꯅꯨꯡꯉꯥꯏ ꯌꯥꯝ ꯅꯨꯡꯉꯥꯏꯔꯦ ꯌꯥꯝ ꯅꯨꯡꯉꯥꯏꯔꯦ ꯄꯣꯠ ꯃꯥꯡꯈꯤꯕ ꯄꯣꯠ ꯐꯪꯕꯁꯤ ꯗꯥꯎꯁꯨ ꯌꯥꯒꯜꯂꯦꯅ ꯍꯥꯏꯕꯅꯤ ꯗꯥꯎ ꯌꯥꯕ ꯑꯣꯏꯔꯁꯅꯨ ꯐꯔꯦ ꯏꯌꯥꯝꯕ ꯑꯗꯨꯗꯤ ꯃꯅꯤꯄꯤꯛꯁꯨ ꯃꯥꯡꯉꯝꯅꯤ ꯑꯗꯩ ꯑꯩꯅ ꯌꯨꯝꯗ ꯏꯁꯧ ꯂꯥꯡꯒꯅꯤꯗꯀꯣ ꯈꯔ ꯀꯥꯎꯊꯣꯛꯀꯟꯕ ꯏꯌꯥꯝꯕ ꯑꯣꯏꯅ ꯇꯧꯔꯤꯅꯦ ꯃꯁꯦ 2,400 ꯌꯥꯎꯋꯦ ꯍꯥꯏꯔꯕꯅꯦꯕ ꯌꯨꯝ ꯃꯔꯨꯞ ꯄꯩꯁꯥ ꯄꯤꯒꯗꯕꯅꯦꯕ 3,000 ꯌꯥꯎꯔꯤꯅꯦꯕ ꯍꯣꯏ